ꯃꯇꯝꯁꯤꯗ ꯊꯋꯥꯏ ꯌꯥꯎꯁꯤꯜꯂꯛꯄꯤꯔꯤꯕ ꯏꯆꯤꯜ ꯏꯅꯥꯎꯁꯤꯡꯅ ꯋꯥꯔꯧꯕꯤꯒꯅꯨ ꯑꯩꯈꯣꯏ ꯂꯝ ꯖꯒꯥꯅ ꯈꯤꯇꯪ ꯄꯤꯛꯄꯒ ꯒꯥꯔꯤ ꯅꯨꯡꯂꯤ ꯌꯥꯝꯕꯒ ꯖꯒꯥꯁꯤ ꯈꯤꯇꯪ ꯈꯨꯗꯣꯡ ꯆꯥꯗ꯭ꯔꯦ ꯃꯔꯝ ꯑꯗꯨꯅ ꯑꯩꯈꯣꯏꯒꯤ ꯊꯥꯕꯜ ꯆꯣꯡꯕ ꯂꯥꯛꯄꯤꯔꯤꯕ ꯖꯦꯟꯇꯜꯃꯦꯟꯁꯤꯡꯅ ꯌꯥꯔꯒꯗꯤ ꯒꯥꯔꯤ ꯑꯗꯣ ꯑꯩꯈꯣꯏ ꯃꯦꯟ ꯔꯣꯗꯀꯤ ꯁꯥꯏꯗꯇ ꯄꯥꯔꯛ ꯇꯧꯕꯤꯔꯕ ꯀꯥꯟꯗ ꯊꯥꯕꯜ ꯑꯁꯤꯗ ꯂꯦꯡꯁꯤꯟꯕꯤꯌꯨ ꯍꯥꯏꯗꯨꯅ ꯁꯤꯟꯖ ꯂꯥꯡꯖꯔꯤꯕ ꯕꯣꯔꯗ ꯀꯃꯤꯇꯤꯒꯤ ꯃꯥꯏꯀꯩꯗꯒꯤ ꯍꯟꯅ ꯍꯟꯅ ꯊꯝꯖꯔꯤ Foto namin ng sindo, mapatagin ang biro. Wala dyan na taba. Ano, mapataw na itong biro. Kayu Bagi tinggal lepas malam dekat sama dengan dari situ. Dia kagak handia. Makan wala mahal kamera apa tidak.